38ꯁꯨꯕ ꯑꯣꯏꯅ ꯍꯩꯔꯣꯛ ꯄꯥꯔꯠ 2 ꯇꯣꯃꯥꯜ ꯃꯈꯣꯡ ꯁꯦꯜꯐ ꯍꯦꯜꯞ ꯒ꯭ꯔꯨꯞ ꯏꯃꯥ ꯏꯕꯦꯜ ꯃꯌꯥꯝ ꯑꯃꯅ ꯄ꯭ꯂꯥꯁꯇꯤꯛꯀꯤ ꯑꯣꯏꯕ ꯄꯣꯠꯂꯝ ꯀꯌꯥ ꯑꯃ ꯀꯂꯦꯛꯁꯟ ꯇꯧꯔꯒ ꯃꯐꯝ ꯑꯁꯤꯗ ꯊꯝꯕꯤꯔꯝꯕ, ꯑꯗꯨꯒ ꯏꯀꯣ ꯅꯦꯠꯋꯥꯔꯛ ꯃꯅꯤꯄꯨꯔ ꯑꯃꯗꯤ ꯑꯁꯣꯛ ꯇ꯭ꯔꯦꯗꯔꯁꯀ ꯄꯨꯜꯂꯒ ꯈꯣꯝꯒꯠꯄꯒꯤ ꯊꯕꯛ ꯃꯈꯥ ꯇꯥꯅ ꯆꯠꯊꯔꯤ꯫ ꯈꯣꯡꯊꯥꯡ ꯑꯁꯤꯒꯤ ꯃꯇꯥꯡꯗ ꯏꯀꯣ ꯅꯦꯠꯋꯥꯔꯛ ꯃꯅꯤꯄꯨꯔꯒꯤ ꯄ꯭ꯔꯁꯤꯗꯦꯟꯠ ꯁꯤꯟꯊꯥꯉꯝꯕ ꯂꯥꯏꯁ꯭ꯔꯝꯅ ꯑꯦꯟꯚꯥꯏꯔꯟꯃꯦꯟꯠ ꯀꯟꯅꯕ ꯍꯣꯠꯅꯔꯛꯄ ꯃꯇꯝꯗ ꯑꯩꯈꯣꯏꯅ ꯁꯤꯖꯤꯟꯅꯔꯤꯕ ꯄꯣꯠꯂꯝꯁꯤꯡ ꯑꯃꯨꯛ ꯍꯟꯅ ꯔꯤꯁꯥꯏꯀꯜ ꯇꯧꯅꯕ ꯂꯝꯕꯤ ꯑꯃ ꯊꯝꯗꯕ ꯇꯥꯔꯒꯗꯤ ꯑꯃꯣꯠꯄ ꯃꯌꯥꯝ ꯑꯁꯤ ꯄꯩꯁꯤꯜꯂꯛꯂꯒ ꯃꯁꯤꯅ ꯍꯦꯟꯅ ꯈꯨꯗꯣꯡꯆꯥꯗꯕ, ꯑꯗꯨꯒ ꯂꯩꯕꯥꯛ ꯂꯩꯍꯥꯎꯗ ꯇꯤꯜꯂ ꯐꯥꯎꯕꯗ ꯂꯩꯕꯥꯛ ꯂꯩꯍꯥꯎ ꯁꯣꯛꯂꯛꯄ, ꯂꯥꯏꯅꯥ ꯇꯤꯟꯅꯥ ꯂꯥꯛꯅꯕ ꯃꯔꯝ ꯀꯌꯥ ꯑꯃ ꯑꯣꯏꯔꯛꯄ, ꯑꯁꯤꯒꯨꯝꯕ ꯀꯌꯥ ꯑꯁꯤꯅ ꯃꯔꯝ ꯑꯣꯏꯔꯒ ꯍꯧꯖꯤꯛꯇꯤ ꯑꯩꯈꯣꯏꯅ ꯅꯣꯡꯃ ꯅꯣꯡꯃꯒꯤ ꯁꯤꯖꯤꯟꯅꯔꯤꯕ ꯄꯣꯠꯂꯝ ꯈꯨꯗꯤꯡꯃꯛ ꯔꯤꯁꯥꯏꯀꯜ ꯇꯧꯔꯒ ꯀꯥꯟꯅꯕ ꯍꯤꯔꯝꯗ ꯑꯣꯟꯊꯣꯛꯅꯕ ꯄꯥꯝꯕꯩ ꯑꯃ ꯂꯩꯍꯟꯗꯕ ꯇꯥꯔꯒꯗꯤ ꯑꯃꯣꯠ ꯑꯀꯥꯏ ꯃꯌꯥꯝ ꯑꯁꯤꯅ ꯄꯩꯁꯤꯜꯂꯛꯀꯗꯕ ꯃꯔꯝ ꯑꯣꯏꯕꯅꯤꯅ ꯄ꯭ꯂꯥꯁꯇꯤꯛꯅꯆꯤꯡꯕ ꯄꯣꯠꯂꯝ ꯀꯌꯥ ꯑꯃ ꯔꯤꯁꯥꯏꯀꯜ ꯇꯧꯅꯕ ꯂꯧꯈꯠꯆꯔꯤ꯫ ꯃꯅꯤꯄꯨꯔ ꯄꯣꯂꯨꯁꯟ ꯀꯟꯇ꯭ꯔꯣꯜ ꯕꯣꯔꯗ, ꯃꯥꯍꯨꯠ ꯑꯃꯗꯤ Directorate of Environment and Climate Change ꯂꯩꯔꯤꯕ ꯗꯤꯄꯥꯔꯠꯃꯦꯟꯠꯁꯤꯡ ꯑꯁꯤꯅ ꯂꯧꯈꯠꯂꯛꯂꯤꯕ ꯈꯣꯡꯊꯥꯡꯁꯤꯡ ꯑꯁꯤꯗꯁꯨ ꯑꯩꯈꯣꯏ ꯈꯨꯗꯤꯡꯃꯛꯅ ꯃꯇꯦꯡ ꯄꯥꯡꯁꯤꯜꯂꯒ ꯑꯦꯟꯚꯥꯏꯔꯟꯃꯦꯟꯠ ꯀꯟꯕ, ꯄ꯭ꯂꯥꯁꯇꯤꯛ ꯄꯣꯂꯨꯁꯟ ꯍꯟꯊꯍꯟꯕ ꯑꯃꯗꯤ ꯂꯨꯕ ꯅꯥꯟꯕ ꯂꯝꯗꯝ ꯑꯃ ꯑꯣꯏꯍꯜꯂꯒ ꯀ꯭ꯂꯥꯏꯃꯦꯠ ꯆꯦꯟꯖꯀꯤ ꯆꯩꯊꯦꯡ ꯑꯁꯤ ꯑꯩꯈꯣꯏ ꯄꯨꯟꯅ ꯊꯦꯡꯅꯕꯗ ꯁꯔꯨꯛ ꯌꯥꯃꯤꯟꯅꯁꯤ ꯍꯥꯏꯅ ꯐꯣꯡꯗꯣꯔꯛꯂꯤ꯫ 38ꯂꯛ ꯁꯨꯕ ꯑꯣꯏꯅ ꯍꯩꯔꯣꯛ ꯄꯥꯔꯠ 2 ꯇꯣꯃꯥꯟ ꯃꯈꯣꯡꯒꯤ ꯁꯦꯜꯐ ꯍꯦꯜꯞ ꯒ꯭ꯔꯨꯞ ꯏꯃꯥ ꯏꯕꯦꯜ ꯃꯌꯥꯝ ꯑꯃꯅ ꯄ꯭ꯂꯥꯁꯇꯤꯛꯀꯤ ꯑꯣꯏꯕ ꯄꯣꯠꯂꯝ ꯀꯌꯥ ꯑꯃ ꯀꯂꯦꯛꯁꯟ ꯇꯧꯕꯤꯔꯀꯥꯟꯗ ꯃꯐꯝꯁꯤꯗ ꯊꯝꯕꯤꯔꯝꯕ, ꯑꯗꯨꯒ ꯏꯀꯣ ꯅꯦꯠꯋꯥꯔꯛ ꯃꯅꯤꯄꯨꯔ ꯑꯃꯗꯤ ꯑꯁꯣꯛ ꯇ꯭ꯔꯦꯗꯔꯁꯀ ꯄꯨꯜꯂꯒ ꯑꯗꯨꯃꯥꯏꯅ ꯂꯧꯈꯠꯆꯕꯅꯤ꯫ ꯏꯃꯥ ꯏꯕꯦꯜ ꯃꯌꯥꯝ ꯑꯃꯅ ꯈꯨꯟꯕꯤꯔꯝꯂꯤꯕ ꯄ꯭ꯂꯥꯁꯇꯤꯛ ꯕꯣꯇꯜꯅꯆꯤꯡꯕ ꯄ꯭ꯂꯥꯁꯇꯤꯛꯀꯤ ꯄꯣꯠꯂꯝꯁꯤꯡ ꯑꯁꯤ ꯄꯩꯁꯥ ꯄꯤꯔꯒ ꯂꯩꯕꯤꯕꯒꯤ ꯈꯣꯡꯊꯥꯡꯗꯨ ꯉꯁꯤꯁꯨ ꯆꯠꯊꯖꯔꯛꯄꯅꯤ꯫ ꯏꯟꯚꯥꯏꯔꯟꯃꯦꯟꯠ ꯀꯟꯅꯅꯕ ꯍꯣꯠꯅꯔꯛꯄ ꯃꯇꯝꯗ ꯑꯩꯈꯣꯏꯅ ꯁꯤꯖꯤꯟꯅꯔꯤꯕ ꯄꯣꯠꯂꯝꯁꯦ ꯃꯁꯤ ꯑꯃꯨꯛ ꯍꯟꯅ ꯔꯤꯁꯥꯏꯀꯜ ꯇꯧꯅꯅꯕ ꯂꯝꯕꯤ ꯑꯃ ꯊꯝꯗꯕ ꯇꯥꯔꯒꯗꯤ ꯑꯃꯣꯠꯄ ꯃꯌꯥꯝꯁꯤ ꯄꯩꯁꯤꯜꯂꯛꯑꯒ ꯃꯁꯤꯅ ꯍꯦꯟꯅ ꯈꯨꯗꯣꯡ ꯆꯥꯍꯟꯗꯕ, ꯑꯗꯨꯒ ꯂꯩꯕꯥꯛ ꯂꯩꯍꯥꯎꯗ ꯇꯤꯜꯂ ꯐꯥꯎꯕꯗ ꯂꯩꯕꯥꯛ ꯂꯩꯍꯥꯎ ꯃꯁꯤ ꯁꯣꯛꯍꯜꯂꯛꯄ, ꯑꯗ ꯂꯥꯏꯅꯥ ꯇꯤꯟꯅꯥ ꯂꯥꯛꯅꯕ ꯃꯔꯝ ꯀꯌꯥ ꯑꯃ ꯑꯣꯏꯔꯛꯄ꯫